ꯅꯨꯃꯤꯠ ꯑꯗꯨꯒꯤ ꯊꯧꯗꯣꯛ ꯊꯣꯛꯈ꯭ꯔꯤꯕ ꯑꯗꯨ ꯑꯇꯝꯅꯅ, ꯍꯥꯏꯕꯗꯤ ꯑꯩꯈꯣꯏꯅ ꯃꯤꯆꯪ ꯃꯤꯈꯥꯏ ꯅꯥꯏꯕ ꯑꯃꯗꯤ ꯑꯅꯤꯁꯤꯒꯤ ꯃꯔꯛꯇ ꯇꯥꯡ 9 ꯑꯃꯗꯤ 10ꯒꯤ ꯂꯣꯟꯅꯕ ꯑꯍꯤꯡꯗ ꯃꯌꯥꯡ ꯏꯝꯐꯥꯜ ꯁꯒꯥꯏꯁꯥꯕꯤꯗꯒꯤ ꯆꯪꯁꯤꯜꯂꯒ ꯂꯩꯕ ꯀꯔꯥꯡ ꯁꯥꯕꯜ ꯍꯥꯏꯅ ꯈꯪꯅꯕ ꯃꯐꯝ ꯑꯁꯤꯗ ꯍꯥꯟꯅꯗꯒꯤ ꯕꯦꯁ ꯇꯧꯗꯨꯅ ꯂꯩꯕ ꯂꯥꯜꯍꯧ ꯂꯨꯞ ꯑꯃꯒ ꯈꯪꯍꯧꯗꯅ ꯂꯥꯛꯄ ꯈꯨꯠꯂꯥꯏ ꯃꯇꯤꯛ ꯆꯥꯅ ꯄꯥꯏꯕ ꯂꯥꯜꯍꯧ ꯂꯨꯞ ꯑꯃꯒ ꯑꯩꯈꯣꯏ ꯃꯁꯦꯟꯒꯤ ꯃꯔꯛꯇ ꯅꯨꯡꯉꯥꯏꯇꯕ ꯊꯧꯗꯣꯛ ꯑꯃ ꯑꯩꯈꯣꯏ ꯊꯣꯛꯈ꯭ꯔꯦ꯫ ꯑꯗꯨꯗ ꯑꯩꯈꯣꯏ ꯃꯌꯥꯡ ꯏꯝꯐꯥꯜꯗ ꯂꯩꯖꯔꯤꯕ ꯃꯩꯔꯥ ꯄꯥꯏꯕꯤꯁꯤꯡ, ꯀ꯭ꯂꯕ ꯑꯣꯔꯒꯅꯥꯏꯖꯦꯁꯟ ꯃꯌꯥꯝ ꯃꯗꯨꯒꯤ ꯁꯣꯂꯨꯁꯟ ꯑꯃꯇꯪ ꯄꯨꯔꯛꯄ ꯉꯝꯂꯒꯗꯤ ꯍꯥꯏꯗꯨꯅ ꯑꯍꯤꯡ ꯅꯣꯡꯁꯣꯏꯕ ꯇꯨꯝꯗꯈꯩ ꯑꯩꯈꯣꯏ ꯌꯥꯝ ꯋꯥꯅ ꯑꯩꯈꯣꯏ ꯍꯣꯠꯅꯖꯈꯤꯕꯅꯤ꯫ ꯑꯗꯨꯕꯨ ꯂꯥꯏꯕꯛ ꯊꯤꯕꯗꯤ ꯑꯩꯈꯣꯏꯒꯤ ꯋꯥ ꯅꯥꯀꯜ ꯑꯅꯤꯃꯛꯅ ꯇꯥꯕꯤꯈꯤꯗꯦ꯫ ꯑꯗꯨꯒ ꯊꯣꯛꯍꯟꯅꯤꯡꯗꯕ ꯊꯧꯗꯣꯛ ꯑꯗꯨꯝꯕꯁꯨ ꯑꯗꯨꯝ ꯊꯣꯛꯈ꯭ꯔꯦ꯫ ꯑꯗꯨꯕꯨ ꯉꯔꯥꯡ ꯅꯍꯥꯟ ꯇꯥꯡ 12, ꯗꯤꯁꯦꯝꯕꯔ ꯇꯥꯡ 12ꯗ ꯍꯥꯏꯔꯤꯕ ꯍꯥꯟꯅ ꯂꯩꯔꯝꯂꯤꯕ ꯃꯐꯝꯁꯤꯗ ꯂꯩꯔꯝꯂꯤꯕ ꯂꯥꯜꯍꯧ ꯂꯨꯞ ꯑꯁꯤꯅ ꯄꯥꯎꯆꯦꯗ ꯑꯩꯈꯣꯏ ꯃꯌꯥꯡ ꯏꯝꯐꯥꯜꯗ ꯂꯩꯔꯤꯕ ꯃꯩꯔꯥ ꯄꯥꯏꯕꯤꯁꯤꯡꯅ ꯅꯨꯃꯤꯠ ꯑꯗꯨꯒꯤ ꯊꯧꯗꯣꯛ ꯊꯣꯛꯈ꯭ꯔꯤꯕ ꯑꯗꯨ ꯑꯇꯝꯅꯅ, ꯍꯥꯏꯕꯗꯤ ꯑꯩꯈꯣꯏꯅ ꯃꯤꯆꯪ ꯃꯤꯈꯥꯏ ꯅꯥꯏꯕ ꯑꯃꯗꯤ ꯑꯅꯤꯁꯤꯒꯤ ꯃꯔꯛꯇ ꯑꯩꯈꯣꯏꯅ ꯑꯩꯈꯣꯏꯒꯤ ꯑꯆꯧꯕ ꯏꯁꯛ ꯈꯥꯏꯕꯒꯤ ꯑꯩꯈꯣꯏꯅ ꯑꯗꯨꯒꯨꯝꯕ ꯃꯑꯣꯡ ꯇꯧꯕꯗꯒꯤ ꯊꯣꯛꯈꯤꯕꯅꯤ, ꯊꯣꯛꯑꯝꯗꯕꯁꯨ ꯌꯥꯕꯅꯤ ꯍꯥꯏꯕꯒꯨꯝꯕꯒꯤ ꯄꯣꯠ ꯈꯔ ꯃꯦꯗꯤꯌꯥꯗ ꯑꯩꯈꯣꯏ ꯊꯦꯡꯅꯖꯕꯗꯒꯤ ꯑꯩꯈꯣꯏ ꯉꯁꯤ, ꯉꯔꯥꯡ ꯇꯥꯡ 13ꯒꯤ ꯅꯨꯡꯗꯥꯡ ꯄꯨꯡ 7 ꯇꯥꯕ ꯃꯇꯝꯗ ꯃꯌꯥꯡ ꯏꯝꯐꯥꯜ ꯕꯖꯥꯔꯗ ꯑꯩꯈꯣꯏ ꯈꯨꯗꯛꯀꯤ ꯑꯣꯏꯕ ꯏꯃꯥꯔꯖꯦꯟꯁꯤ ꯃꯤꯐꯝ ꯑꯃ ꯍꯥꯏꯖꯕ ꯇꯥꯔꯦ, ꯋꯥꯀꯠ ꯃꯤꯐꯝ ꯍꯥꯏꯕ ꯇꯥꯔꯦ, ꯑꯃ ꯑꯩꯈꯣꯏ ꯄꯥꯡꯊꯣꯛꯆꯔꯒ ꯑꯩꯈꯣꯏ ꯋꯥꯔꯦꯞ ꯈꯔ ꯂꯧꯖꯔꯦ꯫ ꯍꯥꯏꯔꯤꯕ ꯋꯥꯔꯦꯞ ꯑꯁꯤ ꯑꯍꯥꯟꯕ ꯋꯥꯔꯦꯞꯇ ꯍꯥꯏꯔꯤꯕ ꯑꯩꯈꯣꯏꯕꯨ ꯃꯩꯔꯥ ꯄꯥꯏꯕꯤꯁꯤꯡꯕꯨ ꯑꯔꯥꯟꯕ ꯄ꯭ꯔꯣꯄꯥꯒꯟꯗꯥ ꯇꯧꯕꯤꯔꯤꯕ ꯏꯆꯥ ꯏꯅꯥꯎꯁꯤꯡꯅ ꯃꯈꯣꯏꯅ ꯊꯝꯂꯨꯔꯤꯕ, ꯃꯈꯣꯏꯅ ꯍꯥꯞꯂꯨꯔꯤꯕ ꯄꯦꯄꯔꯁꯤꯡꯗ ꯑꯊꯨꯕ ꯃꯇꯝꯗ ꯃꯈꯣꯏ ꯂꯥꯜꯂꯦ ꯍꯥꯏꯅ ꯁꯦꯡꯗꯣꯛꯀꯗꯕꯅꯤ꯫ ꯑꯗꯨ ꯅꯠꯇꯕ ꯇꯥꯔꯒꯗꯤ ꯑꯩꯈꯣꯏ ꯃꯃꯥꯁꯤꯡꯅ ꯑꯩꯈꯣꯏ ꯃꯈꯣꯏꯒꯤꯗꯃꯛꯇ ꯃꯇꯨꯡꯗ ꯀꯔꯤꯒꯨꯝꯕ ꯁꯄꯣꯔꯠ ꯑꯃꯠꯇ ꯑꯩꯈꯣꯏ ꯄꯤꯔꯣꯏ ꯍꯥꯏꯕ ꯋꯥꯐꯝꯁꯤꯃ꯫ ꯑꯗꯨꯒ ꯂꯨꯞ ꯏ ꯃꯁꯦꯜꯒꯤ ꯃꯔꯛꯇ ꯉꯥꯏꯍꯥꯛ ꯂꯩꯇꯅ ꯁꯤꯒꯨꯝꯕꯒꯤ ꯑꯩꯈꯣꯏꯒꯤ ꯈꯠꯅ ꯆꯩꯅꯕ, ꯏ ꯅꯥꯏ ꯇꯥꯅꯕꯒꯤ ꯊꯕꯛ ꯑꯁꯦ ꯃꯈꯥ ꯇꯥꯅ ꯁꯨꯝ ꯑꯇꯩ ꯑꯇꯩ ꯂꯥꯜꯍꯧꯕ ꯑꯣꯏꯔꯣ ꯑꯃ ꯑꯣꯏꯔꯣ ꯁꯨꯝ ꯊꯣꯛꯂꯛꯄ ꯇꯥꯔꯒꯗꯤ ꯃꯌꯥꯡ ꯏꯝꯐꯥꯜꯒꯤ ꯑꯣꯏꯅ ꯑꯩꯈꯣꯏ ꯀꯨꯛꯃꯥ, ꯈꯨꯃꯟ ꯌꯨꯅꯥꯏꯇꯦꯗ ꯀ꯭ꯂꯕꯁ ꯑꯦꯟ ꯃꯩꯔꯥ ꯄꯥꯏꯕꯤ ꯑꯦꯁꯣꯁꯤꯌꯦꯁꯟ ꯃꯌꯥꯡ ꯏꯝꯐꯥꯜ ꯍꯥꯏꯔꯤꯕ ꯀ꯭ꯂꯕ 16 ꯑꯃꯗꯤ ꯃꯩꯔꯥ ꯄꯥꯏꯕꯤ 28ꯅ ꯄꯨꯟꯅ ꯁꯦꯝꯖꯔꯤꯕ ꯕꯣꯗꯤ ꯑꯁꯤꯅ ꯃꯌꯥꯡ ꯏꯝꯐꯥꯜꯒꯤ ꯂꯩꯃꯥꯏꯗ ꯑꯁꯤꯒꯨꯝꯕ ꯀꯅꯥꯒꯨꯝꯕ ꯑꯃꯠꯇꯕꯨ ꯑꯩꯈꯣꯏ ꯂꯦꯞꯍꯟꯖꯔꯣꯏ, ꯆꯪꯍꯟꯖꯔꯣꯏ, ꯃꯈꯣꯏꯒꯤ ꯁꯄꯣꯔꯠ ꯇꯧꯖꯔꯣꯏ ꯍꯥꯏꯕ ꯋꯥꯐꯝꯁꯤꯃ ꯑꯩꯈꯣꯏꯅ ꯊꯝꯖꯔꯤ꯫ ꯑꯗꯨꯒ ꯑꯍꯨꯝꯁꯨꯕ ꯋꯥꯔꯦꯞꯇ ꯑꯩꯈꯣꯏ ꯍꯧꯖꯤꯛ ꯆꯦꯟꯅꯔꯤꯕ ꯂꯨꯞ ꯑꯅꯤꯃꯛꯁꯤꯒ ꯑꯩꯈꯣꯏ ꯄ꯭ꯔꯦꯁ ꯃꯦꯗꯤꯌꯥꯗ ꯑꯣꯏꯔꯣ, ꯑꯗꯩ ꯍꯛꯊꯦꯡꯅꯅꯕ ꯑꯣꯏꯔꯣ, ꯑꯩꯈꯣꯏ ꯃꯣꯏꯒ ꯑꯋꯥꯏ ꯑꯈꯨꯝ ꯇꯧꯅꯗꯅ ꯁꯦꯡꯗꯣꯛ ꯁꯦꯡꯖꯤꯟ ꯇꯧꯕꯒꯤ ꯑꯩꯈꯣꯏꯗ ꯄꯥꯡꯒꯜ ꯂꯩꯖꯗꯦ꯫ ꯑꯗꯨꯅ ꯑꯩꯈꯣꯏꯗꯤ ꯍꯥꯏꯔꯤꯕꯁꯤꯅ ꯑꯔꯣꯏꯕꯅꯦꯅ ꯑꯩꯈꯣꯏ ꯂꯦꯞꯆꯔꯦ꯫ ꯑꯗꯨꯅ ꯌꯥꯔꯒꯗꯤ ꯏꯆꯥꯁꯤꯡꯅ ꯑꯊꯨꯕ ꯃꯇꯝꯗ ꯌꯥꯁꯟꯅꯕꯤꯌꯨ ꯑꯃꯗꯤ ꯁꯦꯡꯗꯣꯛꯄꯤꯌꯨ ꯍꯥꯏꯕ ꯋꯥꯐꯝ ꯀꯨꯛꯃꯥꯒꯤ ꯃꯥꯏꯀꯩꯗꯒꯤ ꯊꯝꯖꯔꯤ꯫